ꯃꯌꯥꯝꯕꯨ ꯑꯍꯥꯟꯕꯃꯛꯇꯗ ꯄꯨꯟꯁꯤꯕ ꯌꯨꯝꯅꯥꯝꯅ ꯇꯔꯥꯝꯅ ꯑꯣꯛꯆꯔꯤ꯫ ꯉꯁꯤ ꯆꯦꯅꯦꯜ ꯑꯁꯤꯅ ꯄꯤꯁꯥꯆꯅꯤꯒꯤ ꯃꯈꯥ ꯇꯥꯔꯛꯄ ꯏꯄꯤꯁꯣꯗ 101 ꯑꯦꯟ 102 ꯄꯨꯗꯨꯅ ꯂꯥꯛꯆꯔꯤ꯫ ꯑꯩꯅ ꯏꯄꯤꯁꯣꯗ ꯑꯁꯤ ꯄꯥꯊꯣꯛꯄ ꯃꯇꯝꯗ ꯁꯣꯏꯈꯤ ꯂꯥꯟꯈꯤꯕ ꯑꯃꯗꯤ ꯆꯤꯠꯊ ꯅꯥꯟꯗꯧꯕ ꯌꯥꯎꯔꯕꯁꯨ ꯃꯌꯥꯝꯅ ꯉꯥꯛꯄꯤꯌꯨ꯫ ꯃꯌꯥꯝꯅ ꯆꯦꯅꯦꯜ ꯑꯁꯤꯕꯨꯁꯨ ꯅꯨꯡꯁꯤꯕꯤꯗꯨꯅ ꯁꯞꯄꯣꯔꯠ ꯇꯧꯕꯤꯌꯨ ꯍꯥꯏꯖꯔꯤ꯫ ꯐꯔꯦ, ꯑꯗꯨꯗꯤ ꯃꯌꯥꯝ ꯃꯨꯚꯤꯔꯣꯝꯗ ꯃꯥꯏ ꯑꯣꯟꯁꯤꯜꯂꯁꯤ꯫ ꯃꯃꯥꯡꯒꯤ ꯏꯄꯤꯁꯣꯗꯇ ꯔꯣꯀꯤ ꯖꯨꯝꯕꯤ ꯑꯣꯟꯕ ꯐꯈꯤꯕ ꯑꯃꯗꯤ ꯔꯣꯀꯤ ꯑꯁꯤ ꯔꯥꯅꯤꯅ ꯈꯪꯗꯅꯕꯒꯤ ꯖꯨꯝꯕꯤ ꯁꯥꯈꯤꯕ ꯑꯃꯗꯤ ꯔꯥꯅꯤꯅ ꯔꯣꯀꯤꯗ ꯄꯕꯤꯇ꯭ꯔ ꯀꯗꯥꯏꯗ ꯂꯩꯈ꯭ꯔꯕꯒꯦ ꯍꯥꯏꯅ ꯍꯪꯕꯗ ꯔꯣꯀꯤꯅ ꯄꯕꯤꯇ꯭ꯔ ꯃꯥꯒꯤ ꯃꯇꯨꯡꯗꯒꯤ ꯄꯨꯊꯣꯔꯛꯈꯤꯕ ꯑꯗꯨ ꯐꯥꯎꯕ ꯃꯌꯥꯝ ꯌꯦꯡꯕꯤꯈ꯭ꯔꯦ꯫ ꯃꯁꯤꯒꯤ ꯃꯇꯨꯡ ꯇꯥꯕ ꯏꯄꯤꯁꯣꯗ ꯃꯌꯥꯝꯗ ꯈꯨꯗꯣꯜ ꯇꯝꯖꯔꯤ꯫ ꯍꯧꯖꯤꯛ ꯁꯤꯟ ꯑꯁꯤꯗ ꯔꯥꯅꯤꯅ "ꯑꯩꯅ ꯆꯠꯊꯣꯛꯂꯨꯕꯁꯤꯗ ꯇꯧꯔꯝꯂꯤꯕꯁꯤ ꯀꯔꯤꯅꯣ?" ꯄꯕꯤꯇ꯭ꯔꯅ "ꯔꯣꯀꯤ, ꯅꯍꯥꯛ ꯀꯗꯔ ꯇꯧꯗꯕ ꯌꯥꯗꯕꯅꯤ, ꯐꯦꯃꯤꯂꯤꯕꯨ ꯀꯟꯅꯕꯒꯤꯗꯃꯛ" ꯍꯥꯏꯅ ꯈꯟꯖꯔꯤ꯫ ꯔꯥꯅꯤꯅ "ꯁꯣꯝꯅꯥ ꯑꯁꯤ ꯀꯅꯥꯅ ꯀꯔꯤ ꯃꯔꯝꯒꯤ ꯋꯥꯜ ꯑꯁꯤꯒꯤ ꯃꯅꯨꯡꯗꯒꯤ ꯂꯧꯊꯣꯛꯂꯤꯕꯅꯣ?" ꯍꯥꯏꯅ ꯍꯪꯉꯤ꯫ ꯄꯕꯤꯇ꯭ꯔꯅ ꯔꯥꯅꯤꯗ "ꯅꯍꯥꯛꯅ ꯑꯩꯈꯣꯏ ꯑꯁꯦ ꯇꯨꯃꯤꯟꯅ ꯀꯔꯤꯁꯨ ꯇꯧꯗꯅ ꯂꯩꯔꯅꯤ ꯈꯜꯂꯤꯕ꯭ꯔꯥ?" ꯔꯣꯀꯤꯅ "ꯅꯪꯁꯨ ꯈꯪꯂꯤꯕꯗꯨꯅꯤ ꯔꯥꯅꯤ, ꯄꯕꯤꯇ꯭ꯔꯅ ꯑꯩꯈꯣꯏ ꯑꯅꯤꯒꯤ ꯂꯨꯍꯣꯡꯕ ꯑꯁꯤ ꯄꯥꯝꯗꯦ꯫ ꯑꯩꯕꯨꯁꯨ ꯅꯉꯣꯟꯗꯒꯤ ꯂꯥꯞꯊꯣꯛꯍꯟꯕ ꯃꯍꯥꯛꯅ ꯄꯥꯝꯂꯤꯕꯗꯨꯅꯤ꯫ ꯅꯪꯅ ꯃꯥꯁꯤ ꯀꯥꯅꯤꯀꯥꯒꯤ ꯃꯇꯨꯡꯗ ꯇꯥꯟꯅꯈꯤꯕꯒ ꯑꯩꯅ ꯃꯥꯒꯤ ꯔꯨꯝꯗ ꯃꯥꯅ ꯄꯥꯝꯂꯤꯕꯁꯦ ꯀꯔꯤꯅꯣ ꯈꯪꯅꯕꯒꯤ ꯆꯠꯂꯨꯕꯗ ꯃꯍꯥꯛ ꯑꯁꯤ ꯅꯪꯒꯤ ꯅꯆꯥ ꯊꯝꯂꯤꯕ ꯔꯨꯝ ꯑꯗꯨꯗ ꯆꯠꯇꯨꯅ ꯂꯩꯔꯝꯂꯦ꯫ ꯃꯈꯣꯏꯅ ꯁꯣꯝꯅꯥꯕꯨꯁꯨ ꯋꯥꯜ ꯃꯅꯨꯡꯗꯒꯤ ꯊꯥꯗꯣꯛꯂꯤ, ꯑꯗꯨꯒ ꯅꯪꯒꯤ ꯅꯆꯥ ꯑꯗꯨꯒ ꯃꯈꯣꯏꯒ ꯌꯥꯅꯕ ꯑꯃ ꯊꯝꯕ ꯄꯥꯝꯃꯤ꯫ ꯑꯉꯥꯡ ꯑꯗꯨꯒ ꯈꯨꯠꯁꯤꯟꯅꯗꯨꯅ ꯃꯈꯣꯏ ꯀꯔꯤꯁꯨ ꯇꯧꯗꯅ ꯆꯠꯈꯤꯕ ꯄꯥꯝꯃꯤ꯫ ꯑꯗꯨꯕꯨ ꯃꯣꯏꯅ ꯄꯥꯝꯂꯤꯕ ꯑꯗꯨ ꯑꯩꯅ ꯊꯨꯡꯍꯟꯗꯨꯅ ꯃꯈꯣꯏ ꯈꯨꯗꯤꯡꯃꯛꯄꯨ ꯑꯩꯅ ꯔꯨꯝ ꯑꯁꯤꯗ ꯐꯥꯖꯤꯟꯗꯨꯅ ꯊꯝꯂꯤꯕꯅꯤ꯫ ꯃꯔꯝꯗꯤ ꯅꯪ ꯍꯜꯂꯛꯂꯒ ꯅꯪꯅ ꯇꯧꯅꯤꯡꯂꯤꯕ ꯀꯌꯥ ꯑꯗꯨ ꯇꯧꯅꯕꯒꯤ" ꯍꯥꯏꯅ ꯔꯣꯀꯤꯅ ꯖꯨꯝꯕꯤ ꯑꯣꯏꯔꯤꯉꯩꯗ ꯉꯥꯡꯕ ꯋꯥꯍꯩ ꯋꯥꯇꯥ ꯑꯃꯗꯤ ꯃꯑꯣꯡ ꯃꯇꯧꯒ ꯆꯞ ꯃꯥꯟꯅꯅ ꯔꯥꯅꯤꯗ ꯍꯥꯏꯔꯤ꯫ ꯔꯥꯅꯤꯅ "ꯑꯗꯨꯅꯤꯗꯅ ꯔꯣꯀꯤꯁꯤ, ꯃꯔꯝ ꯑꯁꯤꯅ ꯑꯩꯅ ꯅꯪꯕꯨ ꯂꯨꯍꯣꯡꯕ ꯄꯥꯝꯂꯤꯕꯅꯤ꯫ ꯃꯁꯤꯒꯤ ꯋꯥꯁꯤ ꯀꯣꯟꯅ ꯈꯟꯅꯔꯁꯤ, ꯂꯨꯍꯣꯡꯕꯒꯤ ꯁꯦꯝ ꯁꯥꯔꯨꯔꯁꯤ" ꯍꯥꯏꯔꯒ ꯔꯣꯀꯤꯗ ꯐꯦꯃꯤꯂꯤ ꯑꯁꯤꯕꯨ ꯃꯄꯥꯟꯗ ꯄꯨꯊꯣꯔꯛꯑꯣ ꯍꯥꯏꯔꯝꯂꯒ ꯆꯠꯈ꯭ꯔꯦ꯫ ꯃꯁꯤꯒꯤ ꯃꯇꯨꯡ ꯔꯣꯀꯤꯅ ꯐꯦꯃꯤꯂꯤ ꯑꯁꯤꯕꯨ ꯄꯨꯊꯣꯔꯛꯂꯤ꯫ ꯑꯗꯨꯒ ꯔꯣꯀꯤꯅ ꯔꯥꯅꯤꯗ ꯃꯈꯣꯏ ꯑꯁꯤ ꯀꯔꯤ ꯇꯧꯒꯦ ꯍꯥꯏꯔꯤꯕꯅꯣ ꯍꯪꯂꯤ꯫ ꯔꯥꯅꯤꯅ "ꯃꯈꯣꯏ ꯑꯁꯤ ꯂꯨꯍꯣꯡꯕꯒꯤ ꯊꯕꯛ ꯇꯧꯕꯗ ꯋꯥꯔꯝꯂꯅꯤ, ꯈꯔ ꯅꯨꯡꯉꯥꯏꯊꯣꯛꯆꯔꯁꯅꯨ" ꯍꯥꯏꯔꯒ ꯃꯆꯤꯟꯗꯒꯤ ꯃꯩꯈꯨ ꯀꯥꯝꯗꯨꯅ ꯆꯥꯎꯔꯕ ꯂꯤꯟ ꯀꯌꯥ ꯑꯃ ꯊꯣꯛꯍꯟꯗꯨꯅ ꯃꯈꯣꯏꯕꯨ ꯀꯣꯏꯁꯤꯟꯗꯨꯅ ꯊꯝꯈ꯭ꯔꯦ꯫ ꯃꯁꯤ ꯎꯕꯗ ꯁꯣꯝꯅꯥ ꯍꯣꯏꯗꯤ ꯀꯤꯕꯅ ꯂꯣꯏꯔꯦ꯫ ꯔꯣꯀꯤꯁꯨ ꯇꯧꯔꯤꯕ ꯑꯁꯤꯗ ꯅꯨꯡꯉꯥꯏꯇꯕꯗꯤ ꯐꯥꯎꯖꯔꯤ꯫ ꯔꯥꯅꯤꯅ ꯔꯣꯀꯤꯗ ꯇꯧꯔꯤꯕꯁꯦ ꯀꯝꯗꯧꯕꯒꯦ ꯍꯪꯂꯤ꯫ ꯔꯣꯀꯤꯅ "ꯌꯥꯝꯅ ꯐꯖꯩ, ꯑꯗꯨꯕꯨ ꯂꯤꯟꯁꯤꯡ ꯑꯁꯤꯅ ꯃꯈꯣꯏꯕꯨ ꯌꯣꯠꯈꯤꯒꯗ꯭ꯔꯥ?" ꯍꯪꯂꯤ꯫ ꯔꯥꯅꯤꯅ "ꯂꯤꯟꯁꯤꯡ ꯑꯁꯤꯅ ꯃꯈꯣꯏꯕꯨ ꯌꯣꯠꯈꯤꯕ ꯌꯣꯠꯈꯤꯗꯕ ꯍꯥꯏꯕꯁꯦ ꯄꯕꯤꯇ꯭ꯔꯒꯤ ꯃꯈꯨꯠꯇ ꯂꯩꯔꯦ, ꯃꯍꯥꯛꯅ ꯑꯗꯨꯝ ꯇꯧꯖꯔꯁꯅꯨ꯫" ꯄꯕꯤꯇ꯭ꯔꯅ "ꯀꯔꯤ ꯑꯣꯏꯔꯣꯏꯗꯕꯅꯣ ꯅꯪꯅ ꯍꯥꯏꯔꯤꯕꯗꯣ?" ꯔꯥꯅꯤꯅ ꯄꯕꯤꯇ꯭ꯔꯒꯤ ꯃꯌꯥꯗ ꯆꯪꯁꯤꯜꯂꯒ ꯃꯥꯒꯤ ꯄꯥꯋꯔ ꯁꯤꯖꯤꯟꯅꯗꯨꯅ ꯄꯕꯤꯇ꯭ꯔꯒꯤ ꯑꯀꯣꯏꯕꯗ ꯃꯦꯖꯤꯛꯀꯤ ꯁꯔꯪꯒꯨꯝꯂꯕ ꯑꯃ ꯊꯣꯛꯍꯜꯂꯛꯂꯤ꯫ ꯑꯗꯨꯒ ꯍꯥꯏꯔꯤ, "ꯃꯁꯤꯒꯤ ꯁꯔꯪ ꯑꯁꯤꯗꯒꯤ ꯅꯍꯥꯛ ꯅꯥꯟꯊꯣꯛꯄ ꯉꯝꯂꯣꯏ꯫ ꯃꯁꯤꯒꯤ ꯃꯊꯧꯗꯤ ꯅꯈꯣꯏ ꯂꯣꯏꯅꯕꯨ ꯌꯦꯡꯁꯤꯟꯕꯅꯤ꯫ ꯃꯁꯤꯒꯤ ꯁꯔꯪ ꯑꯁꯤꯒꯤ ꯃꯅꯨꯡꯗ ꯄꯕꯤꯇ꯭ꯔꯅ ꯂꯩꯔꯤ ꯃꯈꯩ ꯅꯈꯣꯏꯗ ꯂꯤꯟꯁꯤꯡ ꯑꯁꯤꯅ ꯀꯔꯤꯁꯨ ꯇꯧꯔꯣꯏ꯫ ꯑꯗꯨꯒ ꯀꯔꯤꯒꯨꯝꯕ ꯁꯔꯪ ꯑꯁꯤꯗꯒꯤ ꯊꯣꯛꯅꯕ ꯍꯣꯠꯅꯔꯕ, ꯊꯦꯡꯕ ꯂꯥꯟꯊꯣꯛꯄ ꯇꯧꯔꯕ, ꯂꯤꯟꯁꯤꯡ ꯑꯁꯤꯅ ꯅꯈꯣꯏꯕꯨ ꯑꯃꯃꯝꯇ ꯑꯦꯇꯦꯛ ꯇꯧꯔꯛꯀꯅꯤ, ꯅꯈꯣꯏꯕꯨ ꯌꯣꯠꯈꯤꯒꯅꯤ꯫ ꯑꯗꯨꯅ ꯃꯁꯤ ꯄꯨꯝꯕ ꯄꯕꯤꯇ꯭ꯔꯒꯤ ꯃꯈꯨꯠꯇ ꯂꯩꯔꯕꯅꯤ꯫ ꯅꯍꯥꯛꯅ ꯄꯥꯝꯂꯤꯕ ꯑꯗꯨ ꯊꯨꯡꯅꯕ ꯍꯣꯠꯅꯕ ꯄꯥꯝꯕ꯭ꯔꯥ, ꯅꯠꯇ꯭ꯔꯒ ꯐꯦꯃꯤꯂꯤ ꯑꯁꯤꯕꯨ ꯃꯥꯡꯖꯕ ꯄꯥꯝꯕ꯭ꯔꯥ ꯍꯥꯏꯅ ꯄꯕꯤꯇ꯭ꯔꯗ ꯍꯪꯉꯤ꯫ ꯄꯕꯤꯇ꯭ꯔꯅ, "ꯔꯥꯅꯤ, ꯑꯩ ꯃꯁꯤꯒꯤ ꯃꯅꯨꯡꯗ ꯂꯩꯒꯅꯤ꯫ ꯅꯪꯒ ꯑꯩꯒ ꯌꯦꯛꯅꯕ ꯑꯣꯏꯕꯒꯤ ꯁꯥꯎꯅꯤꯡꯕ ꯀꯌꯥ ꯑꯩꯉꯣꯟꯗ ꯇꯧꯖꯧ, ꯑꯗꯨꯕꯨ ꯑꯩꯒꯤ ꯐꯦꯃꯤꯂꯤꯗꯒꯤꯗꯤ ꯂꯥꯞꯅ ꯂꯩꯌꯨ꯫ ꯃꯈꯣꯏꯕꯨ ꯊꯥꯗꯣꯛꯄꯤꯌꯨ" ꯍꯥꯏꯅ ꯔꯥꯅꯤꯗ ꯍꯥꯏꯔꯤ꯫ ꯑꯗꯨꯕꯨ ꯔꯥꯅꯤꯅ, "ꯀꯝꯗꯧꯅ ꯊꯥꯗꯣꯛꯀꯗꯧꯔꯤꯕꯅꯣ? ꯑꯩꯒꯤ ꯂꯨꯍꯣꯡꯕ ꯑꯁꯤꯗ ꯀꯔꯤꯁꯨ ꯑꯌꯦꯠꯄ ꯌꯥꯎꯗꯅꯕꯒꯤ ꯅꯪꯅ ꯁꯔꯪ ꯑꯁꯤꯗ ꯂꯩꯔꯒ ꯐꯦꯃꯤꯂꯤ ꯑꯁꯤ ꯁꯤꯖꯤꯟꯅꯗꯨꯅ ꯑꯩꯅ ꯅꯉꯣꯟꯗ ꯕ꯭ꯂꯦꯛꯃꯦꯜ ꯇꯧꯔꯤꯕꯅꯤ꯫ ꯑꯩꯅꯁꯨ ꯊꯥꯖꯩ ꯁꯔꯪ ꯑꯁꯤꯒꯤ ꯃꯅꯨꯡꯗꯒꯤ ꯅꯍꯥꯛ ꯀꯔꯤꯁꯨ ꯇꯧꯕ ꯉꯝꯂꯣꯏ" ꯍꯥꯏꯕ ꯍꯥꯏꯔꯒ ꯔꯨꯀꯤꯗ ꯃꯥꯒꯤ ꯃꯆꯥꯗꯨ ꯎꯅꯤꯡꯏ, ꯑꯉꯥꯡ ꯑꯗꯨꯒꯤ ꯃꯌꯥꯗ ꯆꯠꯂꯨꯁꯤ ꯍꯥꯏꯔꯤ꯫ ꯄꯕꯤꯇ꯭ꯔꯅ ꯔꯣꯀꯤꯗꯤ ꯈꯪꯗꯕꯅꯤ ꯑꯉꯥꯡ ꯑꯗꯨ ꯀꯗꯥꯏꯗ ꯂꯩꯕ ꯍꯥꯏꯅ ꯄꯥꯈꯠꯅ ꯈꯟꯖꯔꯤ꯫ ꯍꯧꯖꯤꯛ ꯔꯣꯀꯤ ꯑꯁꯤ ꯆꯠꯈ꯭ꯔꯦ꯫ ꯃꯁꯤꯒꯤ ꯃꯇꯨꯡ ꯄꯕꯤꯇ꯭ꯔꯒꯤ ꯔꯨꯝꯗ ꯔꯥꯅꯤ ꯑꯃꯗꯤ ꯔꯣꯀꯤ ꯂꯥꯛꯂꯤ꯫ ꯔꯥꯅꯤꯅ, "ꯔꯣꯀꯤꯖꯤ, ꯄꯕꯤꯇ꯭ꯔꯅ ꯑꯩꯒꯤ ꯏꯆꯥ ꯂꯣꯠꯁꯤꯟꯈꯤꯕ ꯔꯨꯝ ꯑꯗꯨ ꯅꯪꯗꯤ ꯈꯪꯂꯤꯕ ꯅꯠꯇ꯭ꯔꯥ?" ꯔꯣꯀꯤꯅ ꯀꯣꯏꯂꯩ ꯂꯩꯗꯨꯅ ꯌꯦꯡꯂꯒ ꯑꯉꯥꯡ ꯑꯗꯨ ꯊꯤꯔꯒ ꯍꯥꯏꯔꯤ, "ꯈꯪꯏ, ꯑꯗꯨꯕꯨ ꯑꯩꯅ ꯌꯦꯡꯂꯤꯕꯗꯤ ꯀꯔꯤꯒꯨꯝꯕ ꯑꯔꯣꯟꯕ ꯈꯔ, ꯈꯨꯠꯂꯥꯏꯒꯨꯝꯕ ꯑꯣꯏꯔꯕꯁꯨ ꯂꯣꯠꯁꯤꯜꯂꯤꯕ꯭ꯔꯥ ꯌꯦꯡꯂꯤꯕꯅꯤ" ꯍꯥꯏꯔꯤ꯫ ꯑꯗꯨꯒ ꯋꯥꯈꯜꯗ ꯑꯉꯥꯡ ꯑꯗꯨ ꯀꯗꯥꯏꯗ ꯂꯣꯠꯁꯤꯟꯗꯨꯅ ꯊꯝꯂꯤꯕꯅꯣ ꯄꯤꯀꯨ ꯍꯥꯏꯅ ꯈꯟꯖꯔꯤ꯫ ꯑꯉꯥꯡ ꯑꯁꯤ ꯔꯣꯀꯤꯅ ꯄꯨꯊꯣꯔꯛꯇ꯭ꯔꯕꯗꯤ ꯔꯥꯅꯤꯅ ꯔꯣꯀꯤꯕꯨ ꯆꯤꯡꯅꯒꯗꯧꯔꯤꯕꯅꯤ꯫ ꯔꯥꯅꯤꯅ ꯔꯣꯀꯤꯗ, "ꯑꯩꯅ ꯆꯠꯈ꯭ꯔꯕ ꯃꯇꯨꯡ ꯄꯕꯤꯇ꯭ꯔꯅ ꯅꯉꯣꯟꯗ ꯀꯔꯤꯝꯇ ꯇꯧꯗꯦꯀꯣ, ꯅꯍꯥꯛꯄꯨ ꯀꯟꯖꯅꯕꯒꯤ" ꯍꯥꯏꯅ ꯆꯤꯡꯅꯅ ꯍꯥꯏꯔꯤ꯫ ꯔꯣꯀꯤꯅ ꯔꯥꯅꯤꯗ, "ꯀꯔꯤꯅꯣ ꯅꯪꯅ ꯍꯥꯏꯔꯤꯕꯗꯣ? ꯅꯍꯥꯛ ꯅꯪꯒꯤ ꯅꯆꯥꯒ ꯎꯅꯕ ꯄꯥꯝꯂꯤꯕ ꯑꯗꯣ ꯍꯧꯖꯤꯛ ꯎꯅꯍꯜꯂꯒꯦ" ꯍꯥꯏꯅ ꯍꯥꯏꯔꯒ ꯔꯣꯀꯤ ꯀꯔꯤꯒꯨꯝꯕ ꯑꯃ ꯅꯤꯡꯁꯤꯡꯂꯛꯂꯤ꯫ ꯔꯥꯅꯤꯅ ꯀꯥꯅꯤꯀꯥꯒꯤ ꯃꯇꯨꯡꯗ ꯇꯥꯟꯅꯈꯤꯕꯒ ꯔꯣꯀꯤꯅ ꯄꯕꯤꯇ꯭ꯔꯒꯤ ꯃꯅꯥꯛꯇ ꯂꯥꯛꯄ ꯃꯇꯝꯗ ꯄꯕꯤꯇ꯭ꯔ ꯃꯥꯏꯀꯩ ꯑꯃꯗ ꯌꯦꯡꯗꯨꯅ ꯂꯩꯔꯝꯈꯤꯕ ꯀꯌꯥ ꯑꯗꯨ ꯅꯤꯡꯁꯤꯡꯂꯒ ꯂꯥꯎꯔꯤ꯫ "ꯕꯦꯕꯤ ꯄꯤꯁꯥꯁ, ꯅꯪꯕꯨ ꯅꯪꯒꯤ ꯏꯃꯥꯅ ꯎꯅꯕ ꯂꯥꯛꯂꯤ, ꯅꯃꯥꯒ ꯎꯅꯔꯨ ꯂꯥꯛꯑꯣ" ꯍꯥꯏꯔꯒ ꯔꯣꯀꯤ ꯄꯕꯤꯇ꯭ꯔꯅ ꯌꯦꯡꯂꯝꯈꯤꯕ ꯃꯥꯏꯀꯩꯔꯣꯝꯗ ꯌꯦꯡꯂꯛꯄꯗꯗꯤ ꯕꯦꯕꯤ ꯄꯤꯁꯥꯁ ꯂꯩꯔꯤꯕꯁꯤ ꯎꯔꯗꯨꯅ "ꯁꯤꯗ ꯂꯩꯔꯦ" ꯍꯥꯏꯅ ꯔꯥꯅꯤꯗ ꯍꯥꯏꯔꯤ꯫ ꯔꯥꯅꯤ ꯑꯉꯥꯡ ꯑꯁꯤ ꯌꯦꯡꯂꯒ ꯍꯥꯏꯔꯤ, "ꯄꯕꯤꯇ꯭ꯔꯅ ꯅꯝꯊꯥꯛ ꯇꯧꯗꯨꯅ ꯑꯩꯒꯤ ꯏꯆꯥꯕꯨ ꯍꯨꯔꯥꯟꯕ, ꯃꯍꯥꯛꯅ ꯑꯉꯥꯡ ꯑꯁꯤꯕꯨ ꯑꯩꯉꯣꯟꯗ ꯈꯨꯠꯂꯥꯏ ꯑꯣꯏꯅ ꯁꯤꯖꯤꯟꯅꯔꯝꯒꯗꯕꯗꯒꯤ ꯔꯣꯀꯤ ꯅꯍꯥꯛꯅ ꯀꯟꯕꯤꯔꯦ꯫ ꯃꯥꯒꯤ ꯄ꯭ꯂꯥꯟꯁꯨ ꯐꯦꯜ ꯑꯣꯏꯈ꯭ꯔꯦ, ꯑꯗꯨꯅ ꯅꯪꯒꯤ ꯃꯅꯥ ꯑꯃꯗꯤ ꯄꯤꯕ ꯇꯥꯕꯅꯤ" ꯍꯥꯏꯔꯤ꯫ ꯁꯣꯝꯗꯅ ꯃꯌꯥꯝ ꯑꯁꯤ ꯂꯤꯟꯁꯤꯡ ꯑꯁꯤꯗ ꯀꯤꯔꯤ꯫ ꯄꯕꯤꯇ꯭ꯔꯅ, "ꯀꯔꯤꯁꯨ ꯈꯟꯒꯅꯨ, ꯅꯈꯣꯏꯕꯨ ꯑꯩꯅ ꯃꯐꯝ ꯑꯁꯤꯗꯒꯤ ꯊꯥꯗꯣꯛꯅꯕ ꯍꯣꯠꯅꯒꯅꯤ, ꯃꯁꯤ ꯑꯩꯒꯤ ꯋꯥꯁꯛꯅꯤ꯫" ꯁꯣꯝꯅꯥꯅ, "ꯄꯕꯤꯇ꯭ꯔ, ꯅꯪ ꯑꯩꯈꯣꯏꯒꯤꯗꯃꯛꯇ ꯀꯔꯤꯁꯨ ꯈꯟꯒꯅꯨ꯫" ꯕꯥꯕꯨꯖꯤꯅ ꯑꯃꯨꯛ ꯍꯥꯏꯔꯤ, "ꯍꯧꯖꯤꯛ ꯑꯩꯈꯣꯏꯒꯤ ꯄ꯭ꯂꯥꯟꯗ ꯐꯣꯀꯁ ꯇꯧꯒꯗꯕꯅꯤ꯫" ꯕꯕ꯭ꯂꯤꯅ, "ꯀꯝꯗꯧꯅ ꯔꯣꯀꯤ ꯑꯃꯗꯤ ꯔꯥꯅꯤꯒꯤ ꯂꯨꯍꯣꯡꯕꯁꯤ ꯊꯨꯒꯥꯏꯒꯗꯧꯔꯤꯕꯅꯣ? ꯔꯣꯀꯤꯕꯨ ꯀꯝꯗꯧꯅ ꯀꯟꯒꯅꯤ? ꯂꯤꯟꯁꯤꯡ ꯑꯁꯤꯅ ꯑꯩꯈꯣꯏꯕꯨ ꯃꯐꯝ ꯑꯁꯤꯗ ꯁꯦꯟꯅꯗꯨꯅ ꯂꯩꯔꯤ꯫ ꯄꯕꯤꯇ꯭ꯔꯅ, "ꯀꯔꯤꯁꯨ ꯈꯟꯒꯅꯨ, ꯑꯩ ꯎꯄꯥꯏ ꯑꯃ ꯊꯤꯔꯛꯀꯅꯤ" ꯍꯥꯏꯔꯤ꯫ ꯑꯗꯨꯒ ꯋꯥꯈꯜꯗ, "ꯑꯩꯅ ꯀꯔꯤ ꯎꯄꯥꯏ ꯊꯤꯒꯗꯧꯔꯤꯕꯅꯣ? ꯑꯩꯗꯤ ꯃꯐꯝ ꯑꯁꯤꯗꯒꯤ ꯂꯦꯡꯕꯁꯨ ꯌꯥꯗ꯭ꯔꯕꯅꯤ꯫" ꯇꯨꯃꯤꯟꯅ ꯑꯗꯨꯝ ꯂꯩꯔꯒ ꯔꯥꯅꯤꯅ ꯔꯣꯀꯤꯕꯨ ꯍꯥꯠꯈꯤꯕ ꯑꯗꯨ ꯌꯦꯡꯕ ꯄꯥꯝꯗꯦ꯫ ꯑꯗꯨꯅ ꯀꯔꯤꯅꯣ ꯑꯃ ꯇꯧꯗꯕ ꯌꯥꯔꯣꯏ ꯍꯥꯏꯅ ꯈꯜꯂꯒ ꯃꯈꯣꯡ ꯑꯗꯣ ꯁꯔꯪ ꯑꯗꯨꯗꯒꯤ ꯆꯠꯅꯕ ꯊꯥꯡꯂꯨꯕꯗ ꯂꯩꯔꯤꯕ ꯂꯤꯟꯁꯤꯡ ꯑꯁꯤꯅ ꯃꯆꯤꯟꯗꯒꯤ ꯃꯩ ꯃꯈꯣꯏꯗ ꯀꯥꯝꯂꯛꯂꯤ꯫ ꯑꯁꯨꯝꯅ ꯇꯧꯔꯤꯕ ꯑꯁꯤꯗ ꯃꯌꯥꯝꯁꯨ ꯂꯥꯎꯔꯤ꯫ ꯄꯕꯤꯇ꯭ꯔ ꯇꯧꯔꯤꯕ ꯑꯁꯤ ꯎꯔꯗꯨꯅ ꯃꯈꯣꯡ ꯑꯗꯨ ꯑꯃꯨꯛ ꯍꯟꯗꯣꯛꯂꯤ꯫ ꯃꯁꯤꯗꯒꯤ ꯑꯃꯨꯛ ꯂꯤꯟꯁꯤꯡ ꯑꯁꯤꯅ ꯃꯩ ꯀꯥꯝꯂꯝꯕ ꯑꯗꯨ ꯐꯈ꯭ꯔꯦ꯫ ꯁꯣꯝꯗꯅ ꯔꯣꯀꯤ ꯑꯁꯤ ꯏꯔꯨꯖꯔꯤ, ꯑꯗꯨꯒ ꯔꯥꯅꯤꯅ ꯃꯇꯦꯡ ꯄꯥꯡꯕꯤꯔꯤ꯫ ꯔꯣꯀꯤꯅ ꯔꯥꯅꯤꯗ, "ꯃꯁꯤꯒꯤ ꯀꯔꯤ ꯃꯊꯧ ꯇꯥꯕꯒꯦ?" ꯔꯥꯅꯤꯅ, "ꯌꯥꯅꯤꯡꯗꯕ ꯇꯧꯒꯅꯨ, ꯄꯕꯤꯇ꯭ꯔꯒꯤ ꯃꯔꯝꯅ ꯅꯍꯥꯛ ꯑꯁꯦ ꯇꯦꯟꯁꯟ ꯑꯣꯏꯔꯤ, ꯑꯗꯨꯕꯨ ꯍꯧꯖꯤꯛꯇꯤ ꯌꯥꯔꯔꯣꯏ꯫ ꯉꯁꯤ ꯑꯁꯦ ꯑꯩꯈꯣꯏ ꯑꯅꯤꯒꯤ ꯂꯨꯍꯣꯡꯕꯅꯤ꯫ ꯅꯪꯒꯤ ꯃꯥꯏꯊꯣꯡꯗ ꯅꯨꯡꯉꯥꯏꯇꯕꯒꯤ ꯃꯃꯤ ꯇꯥꯕꯗꯣ ꯌꯦꯡꯕ ꯄꯥꯝꯗꯦ꯫ ꯈꯨꯗꯤꯡꯃꯛ ꯀꯥꯎꯊꯣꯛꯂꯣ꯫ ꯑꯗꯨꯒ ꯅꯪꯒꯤ ꯈꯨꯗꯣꯞ ꯑꯗꯨꯁꯨ ꯑꯩꯉꯣꯟꯗ ꯄꯤꯔꯛꯂꯣ꯫ ꯈꯨꯗꯤꯡꯃꯛ ꯑꯁꯦ ꯑꯩ ꯁꯦꯟꯅꯔꯒꯦ" ꯍꯥꯏꯔꯒ ꯔꯣꯁ ꯑꯣꯏꯜ ꯈꯔ ꯂꯧꯔꯒ ꯕꯥꯊꯇꯕ ꯑꯁꯤꯗ ꯊꯥꯗꯔꯤ꯫ ꯑꯗꯨꯒ ꯔꯣꯀꯤꯒꯤ ꯃꯁꯥꯗꯁꯨ ꯅꯥꯜꯂꯤ꯫ ꯔꯥꯅꯤꯅ ꯅꯥꯜꯂꯤꯕꯁꯤ ꯔꯣꯀꯤꯅ ꯊꯨꯝꯅꯤ ꯍꯥꯏꯕꯁꯨ ꯈꯪꯂꯝꯃꯤ, ꯑꯗꯨꯕꯨ ꯀꯔꯤꯁꯨ ꯈꯪꯖꯤꯟꯅꯗꯕ ꯁꯥꯗꯨꯅ ꯂꯩꯔꯤ꯫ ꯔꯥꯅꯤꯅ ꯔꯣꯀꯤꯒꯤ ꯃꯥꯏꯗ ꯅꯥꯟꯒꯦ ꯇꯧꯕꯒ ꯈꯨꯠ ꯑꯗꯨ ꯔꯣꯀꯤꯅ ꯐꯥꯔꯝꯃꯤ, ꯑꯗꯨꯒ ꯍꯥꯏꯔꯤ, "ꯍꯧꯖꯤꯛꯇꯤ ꯑꯩꯒꯤ ꯇꯦꯟꯁꯟ ꯄꯨꯝꯕ ꯃꯥꯡꯈ꯭ꯔꯦ꯫ ꯅꯪꯒꯤ ꯇꯦꯟꯁꯟ ꯑꯗꯨ ꯃꯥꯡꯅꯕꯒꯤ ꯅꯪꯒꯤ ꯄꯥꯂꯤ ꯑꯃꯨꯛ ꯇꯥꯔꯦ꯫ ꯑꯗꯨꯅ ꯏꯔꯨꯖꯔꯨ ꯂꯥꯛꯑꯣ" ꯍꯥꯏꯔꯤ꯫ ꯑꯗꯨꯒ ꯁꯤꯟ ꯑꯁꯤꯁꯨ ꯀꯠ ꯇꯧꯈ꯭ꯔꯦ꯫ ꯃꯁꯤꯒꯤ ꯃꯇꯨꯡ ꯄꯕꯤꯇ꯭ꯔꯗ ꯂꯤꯟ ꯑꯃꯅ ꯃꯉꯣꯟꯗ ꯃꯩꯅ ꯀꯥꯝꯂꯛꯂꯤ꯫ ꯃꯩ ꯑꯁꯤ ꯄꯕꯤꯇ꯭ꯔꯅ ꯊꯩꯗꯣꯛꯄꯗ ꯃꯍꯥꯛ ꯑꯁꯦ ꯁꯔꯪ ꯑꯁꯤꯒꯤ ꯃꯄꯥꯟꯗ ꯊꯣꯔꯛꯀꯗꯧꯔꯤ꯫ ꯃꯇꯝ ꯑꯗꯨꯗ ꯔꯣꯀꯤꯁꯨ ꯂꯥꯛꯇꯨꯅ ꯄꯕꯤꯇ꯭ꯔꯕꯨ ꯉꯥꯛꯄꯤꯔꯝꯃꯤ꯫ ꯄꯕꯤꯇ꯭ꯔꯅ ꯔꯣꯀꯤꯗ, "ꯅꯍꯥꯛ ꯃꯐꯝ ꯑꯁꯤꯗ ꯀꯩꯗꯧꯔꯤꯕꯅꯣ? ꯅꯍꯥꯛ ꯁꯤꯗ ꯂꯥꯛꯀꯅꯨ, ꯆꯠꯂꯣ" ꯍꯥꯏꯔꯤ꯫ ꯃꯇꯝ ꯑꯗꯨꯗ ꯔꯥꯅꯤꯅ, "ꯔꯣꯀꯤꯖꯤ, ꯅꯍꯥꯛ ꯀꯗꯥꯏꯗ ꯆꯠꯂꯤꯕꯅꯣ?" ꯍꯥꯏꯅ ꯂꯥꯎꯔꯛꯂꯤ꯫ ꯔꯣꯀꯤꯅ, "ꯑꯩ ꯃꯐꯝ ꯑꯁꯤꯗ ꯐꯥꯖꯤꯜꯂꯤꯕ ꯃꯌꯥꯝꯒꯤ ꯃꯌꯥꯗ ꯂꯩ꯫ ꯃꯈꯣꯏꯅ ꯂꯥꯎ ꯈꯣꯡꯕꯒꯤ ꯃꯈꯣꯟ ꯑꯁꯤ ꯇꯥꯕꯗꯒꯤ ꯑꯩ ꯃꯈꯣꯏꯕꯨ ꯌꯦꯡꯂꯒ ꯅꯨꯡꯉꯥꯏꯊꯣꯛꯂꯝꯂꯤꯕꯅꯤ" ꯍꯥꯏꯔꯤ꯫ ꯔꯥꯅꯤꯅ, "ꯃꯗꯨ ꯀꯣꯟꯅ ꯇꯧꯔꯣ, ꯂꯨꯍꯣꯡꯕꯒꯤ ꯂꯣꯏꯁꯤꯜꯂꯨꯔꯣ" ꯍꯥꯏꯔꯛꯂꯤ꯫ ꯃꯁꯤꯗꯒꯤ ꯄꯕꯤꯇ꯭ꯔꯅ ꯔꯣꯀꯤꯗ ꯆꯠꯅꯕ ꯍꯥꯏꯔꯤ꯫ ꯔꯣꯀꯤꯁꯨ ꯋꯥꯈꯜꯗ ꯄꯤꯀꯨꯕꯨ ꯃꯐꯝ ꯑꯁꯤꯗꯒꯤ ꯅꯥꯟꯊꯣꯛꯇꯨꯅ ꯆꯠꯅꯕꯒꯤ ꯀꯔꯤꯒꯨꯝꯕ ꯑꯃ ꯇꯧꯗꯕ ꯌꯥꯔꯣꯏ ꯍꯥꯏꯅ ꯈꯜꯂꯒ ꯃꯍꯥꯛꯁꯨ ꯆꯠꯈ꯭ꯔꯦ꯫ ꯃꯊꯪꯒꯤ ꯁꯤꯟꯗ ꯔꯣꯀꯤ ꯑꯃꯗꯤ ꯔꯥꯅꯤ ꯂꯨꯍꯣꯡꯕꯒꯤ ꯗ꯭ꯔꯦꯁ ꯂꯣꯏꯁꯤꯜꯂꯤ꯫ ꯔꯥꯅꯤ ꯃꯥꯒꯤ ꯃꯁꯝꯅ ꯂꯣꯟꯈꯤꯕ ꯗꯨꯄꯠꯇꯥ ꯑꯗꯣ ꯃꯥꯒꯤ ꯃꯦꯖꯤꯛ ꯄꯥꯋꯔ ꯁꯤꯖꯤꯟꯅꯗꯨꯅ ꯑꯇꯣꯞꯄ ꯐꯤ ꯑꯃ ꯑꯣꯟꯊꯣꯛꯈ꯭ꯔꯦ, ꯑꯗꯨꯒ ꯃꯥꯒꯤ ꯗ꯭ꯔꯦꯁꯁꯨ ꯁꯤꯟꯈ꯭ꯔꯦ꯫ ꯑꯁꯨꯝꯅ ꯃꯈꯣꯏ ꯑꯅꯤ ꯂꯨꯍꯣꯡꯕꯒꯤ ꯆꯠꯅꯕ ꯁꯦꯝ ꯁꯥꯈ꯭ꯔꯦ꯫ ꯁꯣꯝꯗꯅ ꯄꯕꯤꯇ꯭ꯔꯕꯨ ꯀꯣꯏꯁꯤꯟꯗꯨꯅ ꯐꯥꯖꯤꯜꯂꯤꯕ ꯃꯦꯖꯤꯛꯀꯤ ꯁꯔꯪ ꯑꯣꯏꯔꯤꯕ ꯁꯥꯔꯀꯜ ꯑꯁꯤꯗ ꯁꯥꯔꯀꯜ ꯃꯆꯦꯠ ꯑꯃ ꯃꯨꯠꯇꯨꯅ ꯂꯩꯔꯝꯂꯦ꯫ ꯇꯧꯔꯝꯂꯤꯕ ꯑꯁꯤ ꯔꯣꯀꯤꯅ ꯆꯠꯂꯝꯗꯥꯏꯗ ꯇꯧꯔꯝꯂꯤꯕꯅꯤ꯫ ꯑꯇꯣꯞꯄꯅꯗꯤ ꯊꯦꯡꯕ ꯌꯥꯏ, ꯄꯕꯤꯇ꯭ꯔꯅꯗꯤ ꯌꯥꯗꯕꯅꯤ꯫ ꯄꯕꯤꯇ꯭ꯔ ꯃꯨꯠꯂꯤꯕ ꯁꯥꯔꯀꯜ ꯑꯁꯤꯗ ꯃꯈꯣꯡꯅ ꯅꯦꯠꯂꯨꯕꯒ ꯁꯥꯔꯀꯜ ꯑꯁꯤ ꯀꯔꯤꯁꯨ ꯇꯧꯗꯅ ꯍꯥꯟꯅꯒꯨꯝꯅ ꯑꯃꯨꯛ ꯍꯟꯖꯤꯟꯈ꯭ꯔꯦ꯫ ꯃꯁꯤꯗꯒꯤ ꯄꯕꯤꯇ꯭ꯔꯅ ꯈꯪꯂꯝꯃꯤ, ꯃꯍꯥꯛ ꯃꯐꯝ ꯑꯁꯤꯗꯒꯤ ꯅꯥꯟꯊꯣꯛꯄ ꯉꯝꯂꯣꯏ ꯍꯥꯏꯕ꯫ ꯃꯇꯝ ꯑꯗꯨꯗ ꯔꯣꯀꯤ ꯑꯃꯗꯤ ꯔꯥꯅꯤꯁꯨ ꯂꯥꯛꯂꯤ꯫ ꯑꯗꯨꯒ ꯄꯕꯤꯇ꯭ꯔ ꯍꯣꯏꯗ ꯂꯨꯍꯣꯡꯕꯒꯤ ꯗ꯭ꯔꯦꯁ ꯑꯁꯤ ꯐꯖꯕ꯭ꯔꯥ ꯍꯥꯏꯅ ꯍꯪꯂꯤ꯫ ꯄꯕꯤꯇ꯭ꯔ ꯔꯣꯀꯤꯕꯨ ꯌꯦꯡꯖꯔꯒ ꯅꯨꯡꯉꯥꯏꯖꯗ꯭ꯔꯤ꯫ ꯔꯥꯅꯤꯅ ꯄꯕꯤꯇ꯭ꯔꯒꯤ ꯃꯇꯧ ꯑꯁꯤ ꯎꯔꯒ, "ꯄꯕꯤꯇ꯭ꯔꯒꯤ ꯃꯥꯏꯊꯣꯡ ꯑꯁꯤ ꯌꯦꯡꯉꯨ꯫ ꯃꯥꯒꯤ ꯊꯋꯥꯏ ꯑꯣꯏꯔꯤꯕ ꯃꯄꯨꯔꯣꯏꯕ ꯑꯃꯕꯨ ꯑꯇꯣꯞꯄꯒ ꯂꯨꯍꯣꯡꯈꯤꯕꯗ ꯑꯗꯨꯝꯅ ꯅꯨꯡꯉꯥꯏꯇꯕ ꯍꯥꯏꯕꯗꯣ ꯃꯁꯥꯅ ꯇꯥꯕꯅꯤ" ꯍꯥꯏꯔꯒ ꯔꯣꯀꯤꯗ "ꯂꯨꯍꯣꯡꯕꯒꯤ ꯃꯇꯝ ꯌꯧꯔꯦ, ꯆꯠꯂꯁꯤ" ꯍꯥꯏꯔꯤ꯫ ꯃꯁꯤꯗꯒꯤ ꯔꯣꯀꯤꯅ ꯔꯥꯅꯤꯗ ꯀꯣꯟꯁꯤꯟꯅꯕ ꯁꯥꯗꯨꯅ ꯔꯥꯅꯤꯒꯤ ꯃꯁꯝ ꯈꯔ ꯊꯠꯂꯒ ꯄꯕꯤꯇ꯭ꯔꯒꯤ ꯃꯌꯥꯗ ꯂꯪꯊꯔꯝꯂꯒ ꯄꯕꯤꯇ꯭ꯔꯗ ꯏꯪꯒꯤꯠ ꯇꯧꯔꯝꯂꯒ ꯆꯠꯈ꯭ꯔꯦ꯫ ꯍꯧꯖꯤꯛ ꯃꯈꯣꯏ ꯑꯅꯤꯅ ꯂꯥꯛꯄꯗ ꯂꯨꯍꯣꯡꯕꯒꯤ ꯃꯟꯗꯞ ꯑꯁꯤ ꯌꯧꯔꯦ꯫ ꯔꯥꯅꯤꯗꯤ ꯃꯍꯥꯛꯅ ꯍꯥꯟꯅꯗꯒꯤ ꯉꯥꯏꯖꯔꯛꯄ ꯃꯇꯝ ꯑꯗꯨ ꯌꯧꯔꯦ ꯍꯥꯏꯅ ꯍꯔꯥꯎꯖꯔꯤ꯫ ꯔꯣꯀꯤꯅ "ꯃꯇꯝ ꯌꯥꯝꯅ ꯂꯩꯇ꯭ꯔꯦ ꯄꯤꯀꯨ, ꯅꯍꯥꯛ ꯔꯥꯅꯤꯒꯤ ꯁꯝ ꯑꯗꯨꯅ ꯁꯔꯪ ꯑꯗꯨꯗꯒꯤ ꯅꯥꯟꯊꯣꯛꯇꯕ ꯌꯥꯗꯕꯅꯤ" ꯍꯥꯏꯅ ꯈꯜꯂꯤ꯫ ꯁꯣꯝꯗꯅ ꯄꯕꯤꯇ꯭ꯔ ꯁꯝ ꯑꯗꯨ ꯈꯨꯟꯒꯠꯂꯒ ꯄꯤꯁꯥꯆꯤꯅꯤꯒꯤ ꯁꯝꯅꯤ꯫ ꯔꯣꯀꯤꯅ ꯃꯨꯟꯅ ꯈꯜꯂꯒ ꯇꯨꯃꯤꯟꯅ ꯃꯐꯝ ꯑꯁꯤꯗ ꯊꯥꯗꯔꯝꯂꯒ ꯆꯠꯈꯤꯕꯅꯤ꯫ "ꯑꯩꯈꯣꯏꯒꯤ ꯃꯇꯦꯡ ꯑꯣꯏꯅꯕꯒꯤꯗꯃꯛ ꯁꯔꯪ ꯑꯁꯦ ꯀꯥꯏꯈ꯭ꯔꯕꯗꯤ ꯂꯩꯔꯤꯕ ꯂꯤꯟꯁꯤꯡ ꯑꯁꯤꯅ ꯀꯔꯤꯁꯨ ꯇꯧꯕ ꯉꯝꯂꯣꯏ" ꯍꯥꯏꯔꯤ꯫ ꯕꯤꯗ꯭ꯌꯥꯅ, "ꯕꯥꯕꯤ, ꯑꯩꯅ ꯅꯥꯁꯛꯀꯤ ꯂꯥꯏꯔꯤꯛꯇ ꯄꯤꯁꯥꯆꯤꯅꯤꯒꯤ ꯃꯔꯝꯗ ꯈꯔ ꯄꯥꯈ꯭ꯔꯦ꯫ ꯑꯥꯔꯇꯤꯀꯜ ꯑꯗꯨꯗ ꯄꯤꯁꯥꯆꯤꯅꯤꯒꯤ ꯃꯁꯝꯅ ꯃꯥꯅ ꯐꯥꯖꯤꯜꯂꯝꯕ ꯁꯔꯪ ꯑꯃꯕꯨ ꯀꯛꯊꯠꯄ ꯉꯝꯃꯤ ꯍꯥꯏꯅ ꯑꯩꯅ ꯄꯥꯈꯤ" ꯍꯥꯏꯔꯤ꯫ ꯃꯁꯤꯗꯒꯤ ꯄꯕꯤꯇ꯭ꯔꯅ ꯁꯝ ꯑꯗꯨ ꯄꯥꯏꯔꯒ ꯁꯔꯪ ꯑꯗꯨꯗꯒꯤ ꯊꯣꯛꯂꯛꯀꯦ ꯇꯧꯕꯗ ꯂꯤꯟꯁꯤꯡ ꯑꯗꯨꯅ ꯃꯩ ꯀꯥꯝꯂꯛꯂꯦ꯫ ꯃꯁꯤꯗꯒꯤ ꯄꯕꯤꯇ꯭ꯔ ꯃꯈꯣꯡ ꯑꯗꯨ ꯑꯃꯨꯛ ꯍꯟꯗꯣꯛꯂꯦ꯫ ꯑꯗꯨꯒ ꯁꯝ ꯑꯗꯨꯅ ꯁꯔꯪ ꯑꯗꯨꯒꯤ ꯃꯄꯥꯗ ꯊꯝꯕꯗ ꯁꯔꯪ ꯑꯁꯦ ꯃꯥꯡꯕ ꯍꯧꯔꯛꯂꯦ꯫ ꯃꯁꯤꯗꯒꯤ ꯃꯌꯥꯝꯁꯨ ꯂꯣꯏꯅ ꯍꯔꯥꯎꯔꯤ꯫ ꯁꯨꯗꯥꯀꯔꯅ "ꯄꯕꯤꯇ꯭ꯔ, ꯈꯔ ꯊꯨꯅ ꯇꯧꯔꯣ" ꯍꯥꯏꯔꯤ꯫ ꯑꯁꯨꯝꯅ ꯄꯕꯤꯇ꯭ꯔꯅ ꯃꯨꯊꯠꯄ ꯍꯧꯔꯛꯄꯒ ꯃꯦꯟꯗꯤꯁꯨ ꯃꯐꯝ ꯑꯁꯤꯗ ꯂꯥꯛꯂꯦ꯫ ꯃꯁꯤꯅ ꯇꯥꯛꯄꯗꯤ ꯁꯦꯈꯥꯅ ꯃꯦꯟꯗꯤꯕꯨ ꯒ꯭ꯂꯥꯁ ꯕꯣꯇꯜ ꯃꯅꯨꯡꯗ ꯐꯥꯖꯤꯟꯗꯨꯅ ꯊꯝꯈꯤꯕ ꯑꯗꯨ ꯅꯥꯟꯊꯣꯛꯂꯦ ꯍꯥꯏꯕ ꯇꯥꯛꯄꯅꯤ꯫ ꯄꯕꯤꯇ꯭ꯔ ꯃꯥꯅ ꯇꯧꯔꯝꯈꯤꯕ ꯀꯌꯥ ꯑꯗꯨ ꯃꯦꯟꯗꯤ ꯂꯥꯛꯄꯗꯒꯤ ꯇꯣꯛꯈ꯭ꯔꯦ꯫ ꯃꯁꯤꯗꯒꯤ ꯑꯃꯨꯛ ꯁꯔꯪ ꯑꯁꯤ ꯍꯥꯟꯅꯒꯤ ꯃꯑꯣꯡꯗ ꯍꯟꯖꯤꯜꯂꯛꯂꯦ꯫ ꯃꯦꯟꯗꯤꯅ, "ꯅꯈꯣꯏ ꯀꯔꯤꯒꯨꯝꯕ ꯑꯌꯦꯠꯄ ꯑꯄꯟꯕ ꯄꯤꯒꯦ ꯈꯜꯂꯕ, ꯑꯩꯅ ꯔꯥꯅꯤ ꯑꯀꯥꯗ ꯂꯣꯏꯅ ꯍꯥꯏꯗꯣꯛꯀꯅꯤ꯫ ꯍꯧꯖꯤꯛꯇꯤ ꯅꯈꯣꯏ ꯑꯩꯅ ꯍꯥꯏꯔꯤꯕꯁꯤ ꯒ꯭ꯌꯥꯟ ꯇꯥꯔꯦꯗꯅ" ꯍꯥꯏꯔꯤ꯫ ꯍꯧꯖꯤꯛ ꯂꯨꯍꯣꯡꯐꯝ ꯑꯁꯤꯗ ꯕꯦꯕꯤ ꯄꯤꯁꯥꯆꯁꯨ ꯂꯩꯔꯤ ꯍꯥꯏꯅ ꯔꯣꯀꯤꯗ ꯔꯥꯅꯤꯅ ꯍꯥꯏꯔꯤ꯫ ꯑꯗꯨꯕꯨ ꯔꯣꯀꯤꯗꯤ ꯆꯠꯂꯝꯕꯗꯒꯤ ꯅꯨꯡꯉꯥꯏꯇꯅ ꯂꯦꯞꯂꯒ ꯂꯩꯔꯤ꯫ ꯃꯁꯤꯗꯒꯤ ꯔꯥꯅꯤꯅ, "ꯀꯩꯗꯧꯕ ꯌꯥꯎꯔꯕꯒꯦ ꯔꯣꯀꯤꯁꯦ?" ꯔꯣꯀꯤꯅ, "ꯚꯥꯕꯣꯛ ꯌꯥꯎꯗꯨꯅ ꯂꯨꯍꯣꯡꯕ ꯑꯁꯦ ꯌꯥꯝꯅ ꯅꯨꯡꯉꯥꯏꯇꯦ꯫ ꯑꯩꯅ ꯄꯥꯝꯕꯗꯤ ꯔꯥꯖꯄꯨꯠ ꯐꯦꯃꯤꯂꯤꯕꯨ ꯀꯧꯕ ꯑꯁꯤꯅꯤ, ꯃꯔꯝꯗꯤ ꯃꯈꯣꯏꯁꯨ ꯂꯨꯍꯣꯡꯕ ꯑꯁꯤ ꯌꯦꯡꯖꯅꯕ" ꯍꯥꯏꯔꯤ꯫ ꯔꯥꯅꯤꯅ, "ꯑꯩꯅ ꯅꯍꯥꯛ ꯑꯁꯤ ꯌꯦꯡꯂꯤꯕꯅꯤ, ꯅꯍꯥꯛ ꯐꯦꯃꯤꯂꯤ ꯑꯁꯤꯒꯤꯗꯃꯛꯇ ꯌꯥꯝꯅ ꯈꯜꯂꯛꯏ ꯍꯥꯏꯕ, ꯑꯗꯨꯕꯨ ꯃꯗꯨꯒꯤ ꯑꯣꯟꯅ ꯇꯩꯅꯕꯗ ꯑꯣꯏꯍꯟꯗꯕ ꯌꯥꯗꯕꯅꯤ꯫" ꯔꯣꯀꯤꯅ, "ꯔꯥꯅꯤꯖꯤ, ꯃꯈꯣꯏꯅ ꯑꯩꯈꯣꯏ ꯑꯅꯤꯒꯤ ꯂꯨꯍꯣꯡꯕꯁꯤ ꯊꯨꯒꯥꯏꯅꯕ ꯀꯌꯥꯔꯛ ꯍꯣꯠꯅꯈꯤꯕꯗꯨꯅꯤ, ꯃꯔꯨ ꯑꯣꯏꯅ ꯄꯕꯤꯇ꯭ꯔ꯫ ꯑꯗꯨꯕꯨ ꯍꯟꯗꯛꯀꯤ ꯃꯇꯥꯡ ꯑꯁꯤꯗꯗꯤ ꯃꯈꯣꯏ ꯃꯥꯏꯊꯤꯔꯤꯕꯅꯤ꯫ ꯅꯍꯥꯛꯁꯨ ꯌꯦꯡꯕ ꯄꯥꯝꯗꯕ꯭ꯔꯥ ꯑꯩꯈꯣꯏꯅ ꯂꯨꯍꯣꯡꯂꯤꯕ ꯑꯁꯤꯗ ꯄꯕꯤꯇ꯭ꯔꯒꯤ ꯃꯥꯏꯊꯣꯡꯗ ꯅꯨꯡꯉꯥꯏꯇꯕꯒꯤ ꯀꯞꯆꯕ ꯀꯌꯥ ꯑꯗꯣ?" ꯃꯁꯤꯗꯒꯤ ꯔꯥꯅꯤꯁꯨ ꯌꯥꯅꯤꯡꯗ ꯌꯥꯅꯤꯡꯗ ꯃꯆꯤꯟꯗ ꯃꯨꯔꯨꯝ ꯃꯨꯔꯨꯝ ꯁꯣꯟꯗꯨꯅ ꯃꯦꯟꯗꯤꯗ ꯄꯥꯎ ꯊꯥꯈꯤꯔꯝꯃꯤ꯫ ꯃꯦꯟꯗꯤꯅ ꯃꯌꯥꯝꯗ, "ꯔꯥꯅꯤ ꯑꯀꯥꯅ ꯅꯈꯣꯏꯒꯤ ꯄꯥꯎ ꯑꯃ ꯆꯦꯜꯂꯛꯂꯤ" ꯍꯥꯏꯔꯤ꯫ ꯄꯕꯤꯇ꯭ꯔꯅ ꯃꯍꯥꯛꯅ ꯀꯔꯤ ꯍꯥꯏꯔꯛꯂꯤꯕꯅꯣ, ꯃꯥꯅ ꯀꯔꯤ ꯇꯧꯕ ꯄꯥꯝꯂꯤꯕꯅꯣ ꯍꯥꯏꯅ ꯍꯪꯉꯤ꯫ ꯑꯗꯨꯒ ꯁꯤꯟ ꯑꯁꯤꯁꯨ ꯆꯦꯟꯖ ꯇꯧꯈꯤꯔꯝꯃꯤ꯫ ꯍꯧꯖꯤꯛ ꯂꯨꯍꯣꯡꯐꯝ ꯑꯁꯤꯗ ꯕꯥꯕꯨꯖꯤ, ꯄꯕꯤꯇ꯭ꯔ ꯍꯣꯏꯁꯨ ꯂꯣꯏꯅ ꯂꯥꯛꯂꯦ꯫ ꯔꯣꯀꯤꯗꯤ ꯅꯨꯡꯉꯥꯏꯇꯅ ꯃꯈꯣꯏꯕꯨ ꯌꯦꯡꯗꯨꯅ ꯂꯩꯔꯤ, ꯑꯗꯨꯕꯨ ꯀꯔꯤꯁꯨ ꯈꯪꯁꯤꯟꯅꯗꯕ ꯁꯥꯔꯤ꯫ ꯍꯧꯖꯤꯛ ꯄꯕꯤꯇ꯭ꯔꯗ ꯁꯔꯪ ꯑꯁꯤ ꯃꯊꯟꯇ ꯑꯃꯨꯛ ꯀꯣꯏꯁꯤꯟꯗꯨꯅ ꯂꯩꯈ꯭ꯔꯦ꯫ ꯑꯗꯨꯒ ꯂꯤꯟꯁꯤꯡ ꯑꯁꯤꯁꯨ ꯂꯣꯏꯅ ꯃꯐꯝ ꯑꯁꯤꯗ ꯊꯣꯔꯛꯂꯦ꯫ ꯔꯥꯅꯤꯅ ꯔꯣꯀꯤꯗ, "ꯅꯪꯅ ꯄꯥꯝꯂꯤꯕ ꯑꯗꯨ ꯊꯨꯡꯂꯕ ꯅꯠꯇ꯭ꯔꯥ? ꯃꯈꯣꯏ ꯑꯁꯤ ꯂꯨꯍꯣꯡꯕ ꯌꯥꯎꯕ ꯂꯥꯛꯄꯒ ꯆꯞ ꯃꯥꯟꯅꯔꯦ" ꯍꯥꯏꯔꯒ ꯔꯣꯀꯤꯗ ꯂꯨꯍꯣꯡꯕꯒꯤ ꯆꯠꯂꯁꯤ ꯍꯥꯏꯔꯤ꯫ ꯑꯗꯨꯒ ꯄꯕꯤꯇ꯭ꯔꯗ, "ꯀꯪꯒ꯭ꯔꯦꯆꯨꯂꯦꯁꯟ ꯄꯕꯤꯇ꯭ꯔ, ꯅꯪꯅ ꯄꯥꯝꯕ ꯄ꯭ꯂꯥꯟ ꯀꯌꯥ ꯑꯗꯨ ꯐꯦꯜ ꯑꯣꯏꯔꯦ꯫ ꯍꯧꯖꯤꯛꯇꯤ ꯅꯪꯒꯤ ꯅꯄꯨꯔꯣꯏꯕꯁꯨ ꯑꯩꯒꯤ ꯑꯣꯏꯒꯗꯧꯔꯦ꯫ ꯅꯪ ꯃꯐꯝ ꯑꯗꯨꯗ ꯂꯦꯞꯂꯒ ꯑꯗꯨꯝ ꯌꯦꯡꯗꯨꯅ ꯂꯩꯌꯣ" ꯍꯥꯏꯔꯒ ꯃꯈꯣꯏ ꯑꯅꯤ ꯆꯠꯈ꯭ꯔꯦ꯫ ꯄꯕꯤꯇ꯭ꯔꯅ, "ꯑꯩꯈꯣꯏ ꯀꯨꯏꯅ ꯉꯥꯏꯔꯒꯨꯝꯁꯤ, ꯍꯧꯖꯤꯛ ꯑꯩꯈꯣꯏꯗ ꯑꯣꯞꯁꯟ ꯑꯅꯤꯈꯛꯇ ꯉꯥꯏꯔꯦ, ꯊꯕꯛ ꯑꯁꯤ ꯇꯧꯕ ꯅꯠꯇ꯭ꯔꯒ ꯁꯤꯕ꯫ ꯔꯣꯀꯤ ꯑꯁꯤ ꯖꯨꯝꯕꯤ ꯅꯠꯇꯦ ꯍꯥꯏꯕ ꯔꯥꯅꯤꯗ ꯀꯨꯏꯅ ꯂꯣꯠꯁꯤꯟꯗꯨꯅ ꯊꯝꯕ ꯉꯝꯂꯣꯏ꯫ ꯀꯔꯤꯒꯨꯝꯕ ꯃꯍꯥꯛꯅ ꯈꯪꯈ꯭ꯔꯕꯗꯤ ꯃꯍꯥꯛꯅ ꯀꯔꯤ ꯇꯧꯔꯛꯀꯗꯒꯦ ꯍꯥꯏꯕ ꯈꯪꯕ ꯅꯠꯇꯦ" ꯍꯥꯏꯔꯒ ꯔꯥꯅꯤꯒꯤ ꯁꯝ ꯑꯗꯨ ꯄꯨꯊꯣꯔꯛꯇꯨꯅ ꯁꯔꯪ ꯑꯗꯨ ꯃꯥꯡꯍꯟꯕ ꯍꯧꯔꯛꯂꯤ꯫ ꯑꯗꯨꯒ ꯃꯍꯥꯛꯅ ꯃꯈꯥ ꯇꯥꯅ ꯍꯥꯏꯔꯤ, "ꯑꯩꯈꯣꯏꯒꯤ ꯄ꯭ꯂꯥꯟꯗꯤ ꯔꯣꯀꯤꯒꯤ ꯏꯗ ꯋꯥꯁꯛꯈꯤꯕ ꯑꯗꯨ ꯍꯦꯛ ꯂꯣꯏꯕꯒ ꯑꯩꯈꯣꯏꯅ ꯃꯟꯗꯞꯇ ꯆꯠꯇꯨꯅ ꯔꯥꯅꯤꯗ ꯑꯦꯇꯦꯛ ꯇꯧꯕ ꯑꯁꯤꯅꯤ, ꯔꯥꯎꯟ ꯑꯗꯨ ꯀꯣꯏꯗ꯭ꯔꯤꯉꯩ ꯃꯃꯥꯡꯗ꯫ ꯑꯗꯨꯕꯨ ꯑꯣꯟꯅ ꯇꯩꯅꯅ ꯄ꯭ꯂꯥꯟ ꯑꯗꯨ ꯇꯧꯗ꯭ꯔꯤꯉꯩꯗ ꯑꯔꯣꯏꯕ ꯑꯣꯏꯒꯗꯧꯔꯦ꯫ ꯃꯍꯥꯛꯅ ꯑꯩꯕꯨ ꯃꯐꯝ ꯑꯁꯤꯗ ꯂꯦꯡꯕ ꯌꯥꯗꯅꯕꯒꯤ ꯐꯥꯖꯤꯜꯂꯤ꯫ ꯃꯥꯁꯤꯁꯨ ꯀꯗꯥꯏꯗ ꯆꯠꯈ꯭ꯔꯕꯅꯣ ꯈꯪꯗ꯭ꯔꯦ꯫ ꯃꯔꯝ ꯑꯁꯤꯅ ꯑꯩ ꯁꯔꯪ ꯑꯁꯤꯗꯒꯤ ꯅꯥꯟꯊꯣꯛꯇꯕ ꯌꯥꯗꯕꯅꯤ, ꯀꯔꯤꯒꯨꯝꯕ ꯈꯔ ꯇꯧꯅꯕꯒꯤ꯫" ꯕꯕ꯭ꯂꯤꯅ, "ꯄꯕꯤꯇ꯭ꯔ, ꯅꯪꯅ ꯁꯔꯪ ꯑꯁꯤꯗꯒꯤ ꯊꯣꯛꯂꯛꯂꯒ ꯂꯤꯟꯁꯤꯡ ꯑꯁꯤꯅ ꯑꯩꯈꯣꯏꯗ ꯑꯦꯇꯦꯛ ꯇꯧꯔꯛꯂꯣꯏꯗ꯭ꯔꯥ?" ꯄꯕꯤꯇ꯭ꯔꯅ, "ꯁꯔꯪ ꯑꯁꯤ ꯃꯥꯡꯈ꯭ꯔꯕꯗꯤ ꯂꯤꯟꯁꯤꯡ ꯑꯁꯤꯅ ꯀꯔꯤꯁꯨ ꯇꯧꯕ ꯉꯝꯂꯣꯏ꯫ ꯂꯤꯟꯁꯤꯡ ꯑꯁꯤꯅ ꯂꯩꯔꯤꯕꯁꯤ ꯔꯥꯅꯤꯅ ꯑꯩꯕꯨ ꯁꯔꯪ ꯑꯁꯤꯗꯒꯤ ꯅꯥꯟꯊꯣꯛꯂꯛꯄꯒ ꯑꯦꯇꯦꯛ ꯇꯧꯅꯕ ꯊꯝꯂꯤꯕꯅꯤ꯫ ꯑꯗꯨꯕꯨ ꯑꯩ ꯁꯔꯪ ꯑꯁꯤꯗꯒꯤ ꯅꯥꯟꯊꯣꯛꯅꯕ ꯍꯣꯠꯅꯒꯅꯤ, ꯃꯔꯝꯗꯤ ꯂꯤꯟꯁꯤꯡ ꯑꯁꯤꯅ ꯑꯦꯇꯦꯛ ꯇꯧꯔꯛꯇꯅꯕꯒꯤ" ꯍꯥꯏꯔꯤ꯫ ꯑꯁꯨꯝꯅ ꯁꯔꯪ ꯑꯁꯤ ꯔꯥꯅꯤꯒꯤ ꯁꯝꯅ ꯃꯥꯡꯍꯟꯈ꯭ꯔꯦ꯫ ꯍꯧꯖꯤꯛ ꯄꯕꯤꯇ꯭ꯔ ꯑꯁꯤ ꯐ꯭ꯔꯤ ꯑꯣꯏꯔꯦ꯫ ꯃꯇꯝ ꯑꯗꯨꯗ ꯄꯨꯔꯅꯤꯃꯥꯒꯤ ꯊꯥꯁꯨ ꯊꯣꯔꯛꯂꯤ꯫ ꯔꯥꯅꯤꯅ ꯃꯆꯤꯟꯗꯒꯤ ꯃꯩ ꯀꯥꯝꯗꯨꯅ ꯃꯩ ꯆꯥꯛꯍꯜꯂꯒ ꯃꯈꯣꯏ ꯃꯟꯗꯞꯇ ꯐꯝꯊꯈ꯭ꯔꯦ꯫ ꯄꯕꯤꯇ꯭ꯔꯅ ꯃꯇꯥꯡ ꯆꯥꯕꯒ ꯑꯩ ꯈꯣꯡ ꯊꯥꯡꯖꯤꯟꯒꯅꯤ ꯍꯥꯏꯅ ꯈꯜꯂꯤ꯫ ꯃꯦꯟꯗꯤꯅ ꯔꯣꯀꯤ ꯑꯃꯗꯤ ꯔꯥꯅꯤꯒꯤ ꯐꯤ ꯀꯤꯁꯤꯜꯂꯤ꯫ ꯃꯇꯝ ꯑꯗꯨꯗ ꯀꯥꯅꯤꯀꯥꯁꯨ ꯇꯦꯟ ꯑꯃ ꯄꯥꯏꯗꯨꯅ ꯂꯣꯡꯐꯝ ꯑꯗꯨꯗ ꯂꯥꯛꯂꯤ꯫ ꯃꯈꯣꯏꯁꯨ ꯀꯥꯅꯤꯀꯥ ꯂꯥꯛꯂꯤꯕꯁꯤ ꯎꯔꯤ꯫ ꯄꯕꯤꯇ꯭ꯔ ꯃꯥꯒꯤ ꯗꯦꯕꯤꯒꯤ ꯗꯥꯛ ꯑꯁꯤ ꯁꯤꯖꯤꯟꯅꯗꯨꯅ ꯂꯤꯟꯁꯤꯡ ꯑꯁꯤꯗ ꯑꯦꯇꯦꯛ ꯇꯧꯗꯨꯅ ꯂꯤꯟꯁꯤꯡ ꯑꯁꯤ ꯃꯥꯡꯍꯟꯈ꯭ꯔꯦ꯫ ꯇꯧꯔꯤꯕ ꯑꯁꯤ ꯔꯥꯅꯤꯅꯁꯨ ꯎꯔꯤ꯫ ꯑꯗꯨꯒ ꯄꯕꯤꯇ꯭ꯔꯅ ꯔꯥꯅꯤꯗ, "ꯔꯥꯅꯤ, ꯅꯪꯒꯤ ꯒꯦꯝ ꯑꯁꯤ ꯉꯁꯤ ꯂꯣꯏꯔꯦ" ꯍꯥꯏꯔꯒ ꯏꯄꯤꯁꯣꯗ ꯑꯁꯤꯁꯨ ꯃꯇꯥꯡ ꯑꯁꯤꯗ ꯂꯣꯏꯁꯤꯜꯂꯤ꯫ ꯃꯌꯥꯝ, ꯉꯁꯤꯒꯤꯗꯤ ꯏꯄꯤꯁꯣꯗ ꯑꯁꯤ ꯃꯇꯥꯡ ꯑꯁꯤꯗ ꯂꯣꯏꯁꯤꯟꯖꯔꯦ꯫ ꯑꯩꯅ ꯏꯄꯤꯁꯣꯗ ꯑꯁꯤ ꯄꯥꯊꯣꯛꯄ ꯃꯇꯝꯗ ꯁꯣꯏꯈꯤ ꯂꯥꯟꯈꯤꯕ ꯑꯃꯗꯤ ꯆꯤꯊ ꯅꯥꯟꯗꯧꯕ ꯌꯥꯎꯔꯕꯁꯨ ꯃꯌꯥꯝꯅ ꯉꯥꯛꯄꯤꯌꯨ꯫ ꯃꯌꯥꯝꯅ ꯆꯦꯅꯦꯜ ꯑꯁꯤꯕꯨꯁꯨ ꯅꯨꯡꯁꯤꯕꯤꯗꯨꯅ ꯂꯥꯏꯛ, ꯀꯃꯦꯟ ꯑꯃꯗꯤ ꯁꯕꯁꯀ꯭ꯔꯥꯏꯕ ꯇꯧꯕꯤꯔꯝꯃꯨ ꯍꯥꯏꯖꯔꯤ꯫ ꯐꯔꯦ, ꯑꯗꯨꯗꯤ ꯃꯌꯥꯝ, ꯃꯊꯪꯒꯤ ꯏꯄꯤꯁꯣꯗꯇ ꯑꯃꯨꯛ ꯊꯦꯡꯅꯔꯁꯤ꯫ ꯉꯁꯤꯒꯤꯗꯤ ꯀꯥꯏꯅꯔꯁꯤ꯫ ꯕꯥꯏ ꯕꯥꯏ꯫